ꯁꯤꯅ ꯂꯥꯏꯃꯌꯨꯝꯅ ꯇꯧꯔꯤꯕꯁꯦ ꯀꯔꯤꯅꯣ ꯁꯤꯅꯤꯗ꯫ ꯃꯥꯅ ꯑꯁꯨꯛ ꯌꯥꯝꯅ ꯑꯅꯝ ꯀꯜꯂꯤꯕ, ꯏꯀꯥꯏꯕ ꯈꯪꯗ꯭ꯔꯤꯁꯦ ꯀꯔꯤꯒꯤꯅꯣ ꯁꯤꯅꯤꯗ꯫ ꯃꯥꯒꯤꯁꯤꯕꯨ ꯑꯩꯈꯣꯏꯅ ꯃꯥꯁꯦ ꯐꯅꯌꯥꯝꯅꯁꯨ ꯋꯥꯔꯛꯈ꯭ꯔꯦ, ꯏꯆꯤꯜ ꯏꯅꯥꯎ ꯃꯌꯥꯝ ꯆꯪꯗꯅ, ꯏꯅꯥꯎꯁꯤꯡꯅꯁꯨ ꯐꯅꯌꯥꯝ ꯋꯥꯔꯛꯈ꯭ꯔꯦ꯫ ꯑꯗꯨꯒ ꯃꯥꯅ ꯉꯁꯤ ꯐꯥꯎꯕꯗ ꯃꯤꯅ ꯍꯥꯏꯔꯤꯁꯦ ꯀꯔꯤꯝꯇ ꯀꯤꯕ ꯈꯪꯗꯅ ꯇꯧꯔꯤꯁꯦ꯫ ꯃꯥꯅ ꯃꯥꯒꯤ ꯀꯣꯏꯅꯕ ꯅꯨꯄꯥꯅꯦꯁꯦ ꯑꯗꯨꯝ ꯂꯩꯖꯔꯣ ꯍꯌꯦꯡ꯫ ꯑꯗꯨꯁꯨ ꯃꯥꯅ ꯃꯌꯨꯝ ꯄꯥꯟꯅ ꯂꯨꯍꯣꯡꯒꯦꯔꯥꯁꯨ ꯂꯨꯍꯣꯡꯕꯁꯨ ꯅꯠꯇꯕ꯫ ꯃꯥ ꯇꯧꯔꯤꯁꯦ ꯀꯩꯗꯧꯔꯤꯅꯣꯕ, ꯏꯆꯤꯜ ꯏꯅꯥꯎ ꯃꯌꯥꯝ? ꯃꯥ ꯇꯧꯔꯤꯁꯦ, ꯃꯥꯏꯁꯤꯕꯨ ꯎꯁꯤꯠꯇ꯭ꯔꯤ ꯅꯠꯇ꯭ꯔꯕ? ꯃꯩꯇꯩ ꯅꯨꯄꯤ ꯑꯃ ꯑꯣꯏꯔꯒ ꯃꯥꯅ ꯃꯩꯇꯩ ꯅꯨꯄꯤ ꯃꯌꯥꯝ ꯆꯦꯟꯊꯔꯤꯁꯦ ꯀꯔꯤꯒꯤꯅꯣꯕ? ꯁꯤꯅꯥ ꯂꯥꯏꯃꯌꯨꯝ, ꯅꯪꯕꯨꯅꯦ ꯑꯩꯅ ꯉꯥꯡꯉꯤꯁꯦ꯫ ꯑꯁꯨꯛ ꯌꯥꯝ ꯅꯪꯅ ꯏꯀꯥꯏꯕ ꯈꯪꯗ꯭ꯔꯤꯁꯦ ꯀꯔꯤꯒꯤꯅꯣꯕ, ꯍꯥ? ꯍꯥ? ꯅꯪ ꯑꯩꯒꯤ ꯏꯆꯥꯒ ꯑꯣꯏꯔꯝꯃꯣ, ꯅꯠꯇ꯭ꯔꯒ ꯏꯅꯥꯎꯅꯨꯄꯤꯒ ꯑꯣꯏꯔꯝꯕ ꯑꯣꯏꯔꯝꯃꯣ, ꯅꯁꯝꯗꯣ ꯑꯩꯅ ꯄꯥꯛ ꯂꯥꯎꯅ ꯐꯣꯏꯔ ꯈꯨꯗꯥꯡ ꯌꯦꯜꯂ ꯆꯤꯡꯉꯒ ꯆꯦꯠ, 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 ꯆꯦꯠ ꯊꯥꯖꯤꯜꯂꯗꯕꯅꯦ ꯑꯩꯅ꯫ ꯅꯪꯁꯦ ꯎꯁꯤꯠꯇꯤꯔꯕ ꯑꯩꯈꯣꯏ ꯃꯌꯥꯝꯁꯦ? ꯍꯥ? ꯎꯁꯤꯠꯇꯤꯔꯕ ꯅꯪ ꯑꯁꯨꯝ ꯇꯧꯔꯤꯁꯦ ꯀꯩꯒꯤꯅꯣꯕ? ꯏꯔꯥꯡ ꯑꯁꯨꯛ ꯌꯥꯝ ꯀꯜꯂꯕ ꯃꯇꯝꯁꯤꯗ ꯅꯪꯅ ꯑꯗꯨꯃꯥꯏꯅ ꯇꯧꯕ ꯍꯥꯏꯁꯦ ꯀꯩꯒꯤꯅꯣꯕ, ꯍꯥ? ꯅꯪꯉꯣꯟꯗ ꯅꯨꯡꯁꯤꯅꯒꯅꯨ ꯍꯥꯏꯕꯗꯤ ꯅꯨꯡꯁꯤꯅꯧ꯫ ꯅꯪꯅ ꯅꯨꯡꯁꯤꯅꯕꯗꯨ ꯂꯣꯟꯅ ꯊꯨꯞꯅ ꯅꯨꯡꯁꯤꯅꯔꯣ꯫ ꯃꯌꯥꯝꯗ ꯀꯩꯗꯧꯕꯩ ꯐ꯭ꯂꯥꯁ ꯇꯧꯊꯣꯛꯏꯅꯣꯕ, ꯍꯥ? ꯆꯦꯡ ꯆꯥꯛꯒꯤꯡ ꯑꯃꯅ ꯆꯦꯡ ꯆꯦꯡꯄꯣꯠ ꯑꯃ ꯃꯥꯡꯊꯣꯛꯏꯗꯣ ꯅꯪ ꯀꯥꯎꯔꯕ꯭ꯔꯣ, ꯍꯥ? ꯀꯥꯎꯔꯕ꯭ꯔꯣ, ꯁꯤꯅꯥ ꯂꯥꯏꯃꯌꯨꯝ? ꯀꯩꯒꯤꯅꯣ ꯅꯪꯅ ꯑꯁꯨꯛ ꯌꯥꯝꯅ ꯎꯁꯤꯠꯇ꯭ꯔꯤꯁꯦ ꯀꯔꯤꯒꯤꯅꯣ, ꯍꯥ? ꯅꯨꯄꯤ ꯑꯃ ꯑꯣꯏꯇꯥꯔꯗꯤ ꯅꯁꯥꯗ ꯃꯒꯨꯟ ꯂꯩꯍꯜꯂꯣ, ꯈꯪꯉꯕ꯭ꯔꯥ? ꯑꯐꯕ ꯅꯨꯄꯥ ꯃꯌꯥꯝ ꯂꯥꯛꯀꯅꯤ꯫ ꯅꯪꯅ ꯌꯦꯡꯉꯣ, ꯅꯨꯄꯤ ꯃꯌꯥꯝꯁꯦ ꯅꯪꯅ ꯆꯦꯟꯊꯔꯦ ꯌꯦꯡꯉꯣ, ꯅꯪꯒꯤ ꯀ꯭ꯔꯥꯏꯝꯁꯤ ꯂꯣꯏꯕ, ꯅꯪꯒꯤ ꯄ꯭ꯔꯣꯕ꯭ꯂꯦꯝꯁꯤ ꯂꯣꯏꯕ ꯅꯥꯏꯗꯦꯕ ꯑꯩꯈꯣꯏꯁꯦ꯫ ꯉꯥꯏꯍꯥꯛ ꯈꯔ ꯂꯩ, ꯊꯥ ꯑꯃ ꯑꯅꯤꯃꯨꯛ ꯆꯨꯞ ꯂꯩꯈ꯭ꯔꯅꯤ, ꯑꯃꯨꯛ ꯂꯥꯜꯂꯦ ꯍꯥꯏꯔꯛꯑꯅꯤ꯫ ꯁꯦꯡꯗꯣꯛꯆꯕꯅ ꯃꯔꯣꯜ ꯑꯃ ꯏꯀꯥꯏꯕ ꯈꯪꯗ꯭ꯔꯤꯕ ꯁꯤꯅꯥ ꯂꯥꯏꯃꯌꯨꯝ, ꯅꯪꯕꯨꯅꯦ ꯑꯩꯅ ꯉꯥꯡꯉꯤꯁꯦ ꯀꯔꯤꯒꯤꯅꯣꯕ, ꯍꯥ? ꯂꯩꯕꯥꯛꯁꯤꯅ, ꯀꯪꯂꯩꯄꯥꯛꯁꯤꯅ ꯑꯁꯨꯛ ꯌꯥꯝꯅ ꯑꯋꯥ ꯑꯅꯥ ꯇꯥꯗꯅ, ꯈꯨꯟ ꯉꯥꯛꯄꯁꯤꯡ ꯐꯥꯗꯅ ꯇꯧꯔꯤꯉꯩ ꯃꯔꯛꯁꯤꯗ ꯅꯪꯅ ꯑꯃꯨꯛ ꯉꯁꯤ ꯑꯃꯨꯛ ꯁꯨꯃꯥꯏꯅ ꯑꯃꯨꯛ ꯅꯧꯍꯧꯅꯅ ꯑꯃꯨꯛ ꯅꯪꯒꯤ ꯀꯣꯏꯅꯕ ꯅꯨꯄꯥꯅꯦꯒ ꯇꯧꯔꯒ ꯅꯨꯡꯁꯤ ꯅꯤꯉꯣꯟꯒꯤ ꯑꯃꯨꯛ ꯊꯥꯒꯠꯂꯛꯏ꯫ ꯊꯥꯒꯠꯂꯣ, ꯅꯨꯡꯁꯤꯅꯅꯨ ꯍꯥꯏꯕꯗꯤ ꯅꯪ ꯅꯨꯡꯁꯤꯅꯧꯋꯣ꯫ ꯅꯪ ꯍꯦꯟꯗꯣꯛ ꯄꯥꯊꯣꯛꯄ ꯅꯨꯡꯁꯤꯅꯕ ꯑꯃ ꯌꯥꯎꯔꯤꯕ ꯅꯪꯉꯣꯟꯗ, ꯈꯪꯉꯕ? ꯀꯩꯒꯤꯅꯣꯕ ꯅꯪꯅ ꯑꯗꯨꯃꯥꯏꯅ ꯇꯧꯔꯤꯗꯣ ꯍꯦꯛ ꯍꯦꯛ? ꯀꯩꯒꯤꯅꯣꯕ ꯅꯪꯅ ꯃꯩꯇꯩ ꯅꯨꯄꯤ ꯃꯌꯥꯝ ꯆꯦꯟꯊꯔꯤꯁꯦ ꯀꯔꯤꯒꯤꯅꯣꯕ, ꯍꯥ? ꯅꯪꯗꯤꯅꯦ ꯃꯩꯇꯩꯅꯦ, ꯅꯪꯁꯦ ꯃꯩꯇꯩ ꯑꯣꯏꯔꯝꯃꯣꯏ꯫ ꯇꯥꯟ ꯆꯥꯔꯒꯗꯤ ꯅꯪꯁꯦ ꯑꯇꯣꯞꯄ ꯖꯥꯇꯤ ꯑꯣꯏꯔꯝꯒꯅꯤ, ꯈꯪꯉꯕ? ꯑꯇꯣꯞꯄ ꯖꯥꯇꯤꯕꯨ ꯑꯩꯅ ꯆꯦꯟꯊꯔꯒ ꯊꯤꯅ ꯆꯩꯕꯒꯤ ꯋꯥꯐꯝ ꯅꯠꯇꯕ, ꯅꯪꯁꯦ ꯑꯇꯣꯞꯄ ꯖꯥꯇꯤ ꯍꯥꯏꯕꯗꯤ ꯃꯤ ꯃꯔꯛ ꯁꯥ ꯃꯔꯛꯀꯨꯝꯕ ꯑꯣꯏꯔꯝꯒꯅꯤ꯫ ꯅꯪꯁꯦ ꯄ꯭ꯔꯤꯊꯤꯕꯤ ꯂꯨꯝꯅꯕ ꯄꯣꯛꯄ ꯃꯆꯥꯅꯤ, ꯈꯪꯉꯕ, ꯁꯤꯅꯥ ꯂꯥꯏꯃꯌꯨꯝ? ꯅꯪ ꯉꯁꯥꯏ ꯏꯀꯥꯏꯕ ꯈꯪꯗ꯭ꯔꯤꯁꯦ ꯀꯔꯤꯒꯤꯅꯣꯕ, ꯍꯥ? ꯀꯩꯒꯤꯅꯣꯕ ꯅꯪ ꯉꯁꯥꯏ ꯏꯀꯥꯏꯕ ꯈꯪꯗ꯭ꯔꯤꯁꯦ? ꯍꯥ? ꯅꯁꯛꯇꯣ ꯎꯔꯛꯀꯅꯨꯅꯦ, ꯊꯥꯗꯣꯔꯛꯀꯅꯣ꯫ ꯀꯩꯗꯧꯕꯒꯤ ꯅꯪꯒꯤ ꯚꯤꯗꯤꯑꯣ ꯊꯥꯗꯣꯔꯛꯏꯅꯣ? ꯊꯥꯗꯣꯔꯛꯀꯅꯣ, ꯈꯪꯉꯕ? ꯅꯪ ꯌꯦꯡꯕꯗ ꯑꯩꯈꯣꯏ ꯃꯤꯠꯁꯦ ꯅꯥꯔꯦꯕ, ꯃꯤꯠꯁꯦ ꯅꯥꯔꯦ, ꯃꯤꯠꯁꯦ ꯅꯥꯔꯦ꯫ ꯑꯥꯏ ꯗ꯭ꯔꯣꯞ ꯍꯥꯞꯅꯤꯡꯉꯦ ꯅꯪ ꯎꯕꯗ, ꯈꯪꯉꯕ? ꯀꯩꯅꯣꯕ ꯅꯪꯅ ꯇꯧꯔꯤꯁꯦ? ꯅꯪꯁꯦ ꯎꯁꯤꯠꯇꯕ ꯃꯥꯜꯂꯦꯕ ꯅꯪꯁꯦ꯫ ꯀꯪꯂꯩꯄꯥꯛꯁꯤꯅ ꯑꯁꯨꯛ ꯌꯥꯝꯅ ꯋꯥꯗꯅ ꯈꯣꯠꯇꯅ ꯇꯧꯔꯤꯉꯩ ꯃꯔꯛꯁꯤꯗ ꯅꯪ ꯌꯦꯡꯉꯨꯅꯦ, ꯅꯣꯡꯃ ꯀꯥꯡꯗꯦ ꯀꯨꯀꯤ ꯃꯌꯥꯝꯅ ꯂꯥꯟ ꯇꯥꯔꯛꯏꯕ꯫ ꯁꯤꯁꯤꯅ ꯅꯪꯅ ꯅꯪꯒꯤ ꯉꯥꯛꯇ ꯉꯥꯏꯔꯦꯅꯦ, ꯍꯥ? ꯅꯪꯒꯤ ꯑꯐꯕ ꯉꯥꯛꯇ ꯉꯥꯏꯔꯦ꯫ ꯅꯪꯁꯦ ꯄ꯭ꯔꯤꯊꯤꯕꯤ ꯂꯨꯝꯅꯕ ꯄꯣꯛꯄ ꯃꯆꯥꯅꯦ, ꯈꯪꯉꯕ?